ꯆꯦꯞꯇꯔ ꯑꯍꯨꯝ ꯁꯨꯕꯗ ꯆꯟꯆꯨꯂꯥꯒꯤ ꯋꯥꯔꯤ ꯁꯧꯅꯈꯥ ꯅꯥꯃꯨ ꯍꯥꯏꯔꯦ ꯁꯨꯇꯥ ꯅꯪꯗꯤ ꯏꯟꯊꯣꯛꯅ ꯅꯔꯥꯏꯕꯛ ꯐꯈ꯭ꯔꯦꯗ ꯁꯨꯇꯥ ꯏꯟꯊꯣꯛꯅ ꯁꯤꯡꯈ꯭ꯔꯦꯗ ꯅꯪꯅ ꯈꯪꯗꯕ ꯀꯔꯤ ꯂꯩꯔꯤ ꯅꯪꯅ ꯇꯧꯕꯤꯗꯅ ꯑꯩꯅ ꯄꯥꯝꯖꯕ ꯑꯣꯕꯖꯦꯛꯇꯤꯚ ꯀꯌꯥ ꯃꯥꯏ ꯄꯥꯛꯑꯦ ꯑꯗꯒꯤ ꯏꯇꯤꯍꯥꯁꯒꯤ ꯋꯥꯔꯤ ꯂꯤꯕꯤꯔꯦ ꯑꯩꯒꯤ ꯀꯣꯛꯁꯦ ꯌꯥꯝꯅ ꯅꯨꯡꯉꯥꯏꯔꯦ ꯋꯥꯔꯤ ꯑꯃꯠꯇꯒ ꯁꯤꯕꯒꯤ ꯁꯝꯕꯨꯒꯤ ꯃꯔꯝꯗ ꯂꯤꯕꯤꯌꯨ ꯑꯩꯈꯣꯏ ꯃꯌꯥꯝ ꯃꯥꯕꯨ ꯅꯨꯡꯁꯤꯕꯁꯦ ꯍꯦꯟꯅ ꯍꯦꯟꯒꯠꯅꯕ ꯑꯗꯨꯒ ꯑꯩꯈꯣꯏ ꯐ꯭ꯔꯤꯗꯝ ꯐꯪꯕ ꯉꯝꯅꯅꯕ ꯁꯝꯕꯨꯒꯤ ꯋꯥꯔꯤ ꯇꯥꯔꯀꯥꯟꯗ ꯑꯃ꯭ꯔꯤꯇ ꯊꯛꯄꯗꯧꯅ ꯊꯛꯑꯀꯥꯟꯗ ꯐ꯭ꯔꯤꯗꯝ ꯐꯪꯖꯒꯦ ꯅꯪꯗꯤ ꯌꯥꯝꯅ ꯃꯪꯒꯣꯟ ꯂꯩꯔꯕꯅꯤ ꯃꯪꯒꯣꯟ ꯂꯩꯔꯕ ꯁꯤꯕꯒꯤ ꯃꯔꯝꯗꯒꯤ ꯃꯪꯒꯣꯟ ꯑꯣꯏꯔꯕ ꯁꯤꯕꯒꯤ ꯃꯐꯝꯗ ꯆꯠꯂꯒꯗꯕꯅꯤ ꯍꯥꯏꯅ ꯍꯥꯏꯔꯦ ꯑꯗꯩ ꯁꯨꯇꯥꯅ ꯁꯅꯣꯀꯥ ꯑꯗꯨꯗꯤ ꯇꯥꯔꯣꯀꯣ ꯑꯩ ꯋꯥꯔꯤ ꯑꯩꯅ ꯃꯌꯥꯝꯅ ꯈꯪꯗꯕ ꯕꯦꯗꯥꯒꯤ ꯑꯗꯨꯒ ꯁꯤꯕꯒꯤ ꯗꯤꯕꯣꯇꯤꯒꯤ ꯃꯔꯝꯗ ꯑꯩ ꯍꯥꯏꯔꯛꯀꯦ ꯍꯥꯏ ꯁꯃꯨꯗ꯭ꯔꯒꯤ ꯃꯄꯥꯟꯗ ꯕꯁꯀꯥꯂꯥ ꯀꯧꯕ ꯚꯤꯂꯦꯖ ꯑꯃ ꯂꯩꯔꯝꯃꯤ ꯑꯗꯨꯗ ꯂꯩꯕ ꯃꯤꯁꯤꯡꯁꯦ ꯌꯥꯝꯅ ꯐꯠꯇꯕ ꯑꯣꯏꯕ ꯑꯗꯨ ꯃꯣꯏꯁꯤꯅ ꯙꯔꯃꯒ ꯆꯠꯇꯕ ꯃꯐꯝ ꯐꯠꯇꯕ ꯍꯥꯏꯕ ꯏꯟꯗꯕ ꯗꯦꯕꯥꯁ ꯄꯨ ꯅꯤꯡꯗꯕ ꯑꯗꯒꯤ ꯑꯔꯥꯟꯕꯁꯦ ꯁꯤꯖꯤꯟꯅꯕ ꯑꯗꯨꯃꯥꯏꯅ ꯑꯣꯏꯕ ꯈꯨꯟꯅꯤ ꯑꯗꯨꯒ ꯃꯣꯏꯁꯦ ꯑꯦꯒ꯭ꯔꯤꯀꯜꯆꯔꯒꯗꯤ ꯊꯥꯕ ꯍꯩꯔꯒꯁꯨ ꯃꯣꯏꯁꯦ ꯐꯣꯔꯁ ꯁꯤꯖꯤꯟꯅꯕ ꯑꯗꯒꯤ ꯋꯦꯄꯟ ꯁꯤꯖꯤꯟꯅꯕ ꯑꯗꯒꯤ ꯌꯥꯝꯅ ꯐ꯭ꯔꯣꯗ ꯇꯧꯕ ꯑꯗꯒꯤ ꯅꯨꯄꯤꯒ ꯁꯦꯛꯁ ꯇꯧꯕꯁꯦ ꯁꯤꯅ ꯃꯣꯏꯒꯤ ꯑꯦꯗꯤꯛ ꯆꯨꯕ ꯑꯗꯨꯒꯨꯝꯕ ꯈꯨꯟꯅꯤ ꯃꯣꯏꯁꯦ ꯀꯔꯤꯅꯣ ꯙꯔꯃ ꯑꯆꯨꯝꯕꯁꯦ ꯀꯩꯅꯣꯒꯁꯦ ꯃꯣꯏꯁꯦ ꯀꯩꯝ ꯈꯪꯗꯕ ꯑꯗꯒꯤ ꯃꯤꯒꯤ ꯐꯅꯅꯕ ꯇꯧꯕꯁꯤꯅ ꯀꯩꯅꯣ ꯀꯥꯏꯁꯦ ꯀꯩꯝ ꯈꯪꯗꯕ ꯑꯗꯨꯅ ꯃꯣꯏꯁꯦ ꯌꯥꯝꯅ ꯑꯦꯗꯤꯛ ꯆꯨꯔꯀꯥꯟꯗꯅꯦ ꯑꯗꯨꯝ ꯃꯣꯏ ꯐꯠꯇꯕꯁꯤꯗ ꯑꯗꯨꯝ ꯂꯩꯕ ꯃꯣꯏꯒꯤ ꯋꯥꯈꯜꯁꯦ ꯁꯥꯒ ꯆꯞ ꯃꯥꯟꯅꯕ ꯑꯗꯨꯒ ꯃꯣꯏꯒꯤ ꯋꯥꯈꯜꯁꯦ ꯑꯗꯨꯝ ꯃꯤꯁꯦ ꯀꯃꯥꯏꯅ ꯆꯥꯊꯣꯛꯑꯁꯤꯒꯦ ꯀꯥꯏꯅ ꯃꯣꯏꯁꯦ ꯀꯃꯥꯏꯅ ꯇꯧꯔꯀꯥꯟꯗ ꯂꯧꯊꯣꯛꯑꯁꯤꯒꯦ ꯀꯥꯏꯅ ꯃꯣꯏ ꯋꯥꯈꯜꯁꯦ ꯑꯗꯨꯃꯥꯏꯅ ꯑꯗꯨꯝ ꯈꯜꯂꯒ ꯂꯩꯕ ꯑꯗꯨ ꯃꯣꯏꯒꯤ ꯙꯔꯃꯁꯤꯗꯒꯤ ꯃꯣꯏꯁꯦ ꯂꯥꯞꯅ ꯊꯣꯛꯂꯛꯑꯦ ꯃꯣꯏꯅ ꯇꯧꯒꯗꯕ ꯃꯊꯧ ꯕꯔꯅꯥꯁꯇꯨꯗꯒꯤ ꯊꯥꯞꯅ ꯊꯣꯛꯂꯛꯑꯦ ꯑꯗꯨꯒ ꯐꯠꯇꯕ ꯊꯕꯛ ꯑꯗꯒꯤ ꯃꯦꯇꯤꯔꯤꯌꯦꯜ ꯑꯣꯕꯖꯦꯛꯁꯤꯗꯅꯦ ꯑꯗꯨꯝ ꯐꯣꯀꯁ ꯇꯧꯔꯒ ꯂꯩꯕ ꯑꯗꯩ ꯅꯨꯄꯤꯁꯤꯡꯁꯤꯁꯨꯅꯦ ꯍꯦꯛꯇ ꯄꯥꯞ ꯇꯧꯔꯒꯅꯦ ꯃꯣꯏꯒꯤ ꯋꯥꯈꯜꯂꯣꯟꯁꯦ ꯄꯥꯞꯀꯤꯔꯣꯝꯗ ꯆꯪꯕ ꯑꯦꯛꯁꯟꯗ ꯑꯣꯏꯅ ꯈꯜꯂꯒ ꯂꯩꯕ ꯑꯐꯕ ꯍꯥꯏꯕ ꯄꯣꯠꯁꯦ ꯑꯐꯕ ꯍꯥꯏꯕ ꯋꯥꯈꯜꯁꯦ ꯃꯣꯏꯗ ꯂꯩꯇ꯭ꯔꯦ ꯑꯗꯣ ꯁꯤꯒꯨꯝꯕ ꯐꯠꯇ꯭ꯔꯕ ꯃꯤꯁꯤꯡꯁꯦ ꯍꯧꯖꯤꯛꯀꯤ ꯐꯠꯇ꯭ꯔꯕ ꯈꯨꯟ ꯕꯥꯁꯀꯥꯂꯥ ꯀꯧꯕꯁꯦ ꯁꯤꯗꯩꯁꯦ ꯂꯩꯔꯦꯕ ꯑꯗꯨꯗꯩꯗꯨꯗ ꯕ꯭ꯔꯍꯃꯅꯥꯅꯦ ꯅꯨꯄꯥ ꯑꯃ ꯕꯤꯟꯗꯨꯒꯥ ꯀꯧꯕ ꯑꯃ ꯂꯩ ꯑꯗꯣ ꯃꯥꯁꯦ ꯌꯥꯝꯅ ꯐꯠꯇꯕ ꯕ꯭ꯔꯍꯃꯅꯥ ꯑꯃ ꯑꯣꯏꯕ ꯑꯗꯨꯒ ꯃꯥꯁꯤꯅ ꯑꯁꯨꯛꯀꯤ ꯃꯇꯤꯛ ꯃꯥꯒꯤ ꯑꯥꯠꯃꯥꯁꯦ ꯐꯠꯇꯕ ꯄꯥꯞ ꯌꯥꯝ ꯆꯦꯟꯕ ꯑꯃ ꯑꯣꯏꯔꯦ ꯑꯗꯨꯒ ꯂꯝꯕꯤꯁꯤ ꯄꯥꯞꯀꯤ ꯂꯝꯕꯤꯅꯤ ꯃꯥꯅ ꯆꯠꯂꯤꯁꯤ ꯃꯥꯒꯤ ꯅꯨꯄꯤꯁꯤ ꯆꯟꯆꯨꯂꯥ ꯀꯧꯏ
ꯑꯗꯨꯅ ꯃꯥꯅꯅꯦ ꯃꯥꯒꯤ ꯋꯥꯈꯜꯁꯦ ꯍꯦꯛꯇꯅꯦ ꯃꯥꯒꯤ ꯗꯦꯖꯥꯏꯔꯁꯤꯅꯅꯦ ꯑꯣꯚꯔꯀꯝ ꯇꯧꯔꯀꯥꯟꯗꯅꯦ ꯃꯥꯁꯦ ꯀꯔꯇꯁꯟ ꯃꯤꯒꯤ ꯅꯨꯄꯥ ꯍꯦꯛ ꯑꯣꯏꯕ ꯑꯗꯣ ꯃꯥꯒꯤ ꯅꯨꯄꯤꯁꯤꯗꯤ ꯙꯔꯃ ꯉꯥꯛꯄ ꯅꯨꯄꯤ ꯑꯣꯏꯕ ꯑꯗꯣ ꯃꯥꯅꯅꯦ ꯃꯥꯁꯦ ꯍꯨꯟꯗꯣꯛꯄꯤꯔꯝꯃꯦ ꯑꯗꯒꯤꯗꯤ ꯃꯌꯥꯝꯁꯤꯅꯅꯦ ꯃꯥꯁꯦ ꯍꯧꯖꯤꯛꯀꯤ ꯀꯔꯇꯁꯟꯁꯤꯒ ꯃꯥꯁꯦ ꯅꯨꯡꯉꯥꯏꯅ ꯑꯗꯨꯗ ꯂꯩꯕ ꯁꯨꯃꯥꯏꯅ ꯇꯧꯔꯒ ꯃꯥꯁꯦ ꯑꯗꯨꯝ ꯂꯦꯜꯂꯦ ꯃꯥꯏ ꯃꯇꯝꯁꯦ ꯁꯤꯒꯨꯝꯕ ꯐꯠꯇꯕ ꯆꯍꯤꯡ ꯂꯝꯆꯠ ꯆꯠꯄꯁꯦ ꯁꯨꯃꯥꯏꯅ ꯑꯣꯏꯔꯦ ꯑꯗꯒꯤꯗꯤ ꯆꯟꯆꯨꯂꯥꯁꯦ ꯃꯥ ꯃꯊ꯭ꯋꯥꯏ ꯅꯨꯡꯉꯥꯏꯇ꯭ꯔꯦ ꯑꯗꯒꯤ ꯃꯥꯁꯤꯅ ꯃꯥꯒꯤ ꯙꯔꯃꯁꯤꯁꯨ ꯃꯥꯒ ꯂꯩꯔꯒꯗꯤ ꯂꯩꯔꯛꯑꯔꯣꯏꯅ ꯃꯥꯁꯦ ꯈꯜꯂꯦ ꯑꯗꯨꯅ ꯃꯥ ꯑꯋꯥꯕꯁꯦ ꯈꯥꯡꯉꯦꯕ ꯑꯗꯨꯒ ꯃꯥꯒꯤ ꯐꯖꯔꯝꯕ ꯃꯁꯛꯇꯨꯁꯨ ꯃꯥꯡꯈ꯭ꯔꯦ ꯑꯗꯨꯒ ꯃꯥꯒꯤ ꯆꯍꯤꯗꯨꯁꯨ ꯍꯦꯟꯀꯠꯂꯛꯑꯦ ꯑꯗꯩꯗꯤ ꯃꯥꯁꯦ ꯃꯥꯒꯤ ꯑꯄꯥꯝꯕꯅ ꯍꯦꯟꯀꯠꯂꯛꯇꯅꯅꯦ ꯃꯥꯁꯨꯅꯦ ꯃꯥꯒꯤ ꯙꯔꯃꯁꯦ ꯊꯥꯗꯣꯛꯑꯀꯥꯟꯗꯅꯦ ꯇꯨꯃꯤꯟꯅ ꯅꯨꯡꯗꯥꯡꯗ ꯃꯥꯒꯤ ꯅꯨꯄꯥꯁꯤꯅ ꯎꯗ꯭ꯔꯀꯥꯟꯗꯅꯦ ꯃꯤ ꯑꯃꯒ ꯑꯃꯨꯛ ꯁꯦꯛꯁ ꯇꯧꯔꯦ ꯑꯗꯨꯃꯥꯏꯅ ꯇꯧꯗꯅ ꯃꯥꯅ ꯃꯥꯏ ꯅꯨꯄꯥꯁꯦ ꯑꯃꯨꯛ ꯗꯤꯁꯤꯞ ꯇꯧꯔꯦ ꯑꯗꯨꯅ ꯃꯥꯅ ꯇꯧꯒꯗꯕ ꯂꯤꯆꯠꯇꯣ ꯑꯗꯨꯗꯒꯤꯗꯤ ꯂꯝꯕꯤ ꯐꯠꯇꯕꯔꯣꯝꯗ ꯂꯥꯛꯑꯦ ꯑꯗꯩꯗꯤ ꯅꯣꯡꯃꯗꯤ ꯃꯥꯒꯤ ꯅꯨꯄꯤꯁꯦ ꯎꯔꯦ ꯆꯟꯆꯨꯂꯥꯁꯤꯅꯅꯦ ꯁꯨꯃꯥꯏꯅ ꯅꯨꯄꯥ ꯑꯃꯒ ꯅꯨꯡꯗꯥꯡ ꯑꯃꯗ ꯁꯦꯛꯁ ꯇꯧꯔꯤꯉꯩꯗ ꯑꯗꯩꯗꯤ ꯃꯥꯅ ꯃꯥꯏ ꯅꯨꯄꯤꯒꯤ ꯅꯨꯡꯉꯥꯏꯇꯕ ꯑꯗꯨꯒꯤ ꯁꯤꯟꯗꯣ ꯎꯕꯗꯒꯤꯗꯤ ꯃꯥꯅ ꯑꯃꯨꯛꯀ ꯍꯦꯟꯅ ꯐꯠꯇꯕ ꯊꯕꯛ ꯑꯃ ꯇꯧꯔꯒꯦꯅ ꯈꯜꯂꯦ ꯑꯗꯣ ꯃꯥꯏ ꯅꯨꯄꯤꯁꯤꯅ ꯄꯔꯥꯃꯣꯔ ꯍꯥꯏꯔꯤꯁꯤꯒ ꯁꯦꯛꯁ ꯇꯧꯔꯤꯉꯩꯗ ꯃꯥꯅꯅꯦ ꯁꯥꯎꯅ ꯃꯣꯏꯔꯣꯝꯗ ꯆꯪꯉꯀꯥꯟꯗꯅꯦ ꯄꯔꯥꯃꯣꯔꯁꯤꯅ ꯎꯔꯦꯕ ꯕꯤꯟꯗꯨꯒꯥꯁꯦ ꯃꯌꯨꯝꯗ ꯂꯥꯛꯑꯦꯅ ꯑꯗꯒꯤꯗꯤ ꯆꯦꯟꯈ꯭ꯔꯦ ꯑꯗꯩ ꯕꯤꯟꯗꯨꯒꯥꯁꯤꯅ ꯃꯥꯁꯦ ꯃꯥꯏ ꯅꯨꯄꯤꯁꯦ ꯐꯥꯔꯀꯥꯟꯗ ꯃꯥꯅꯅꯦ ꯃꯥꯁꯦ ꯐꯨꯗꯠꯂꯦ ꯑꯗꯩ ꯅꯨꯄꯤꯁꯦ ꯃꯥꯏ ꯅꯨꯄꯥꯁꯤꯅ ꯐꯨꯗꯠꯂꯦ ꯐꯨꯗꯠꯂꯒ ꯍꯧꯖꯤꯛꯀꯤ ꯅꯨꯄꯤꯁꯦ ꯁꯥꯎꯔꯝꯅꯤꯅ ꯃꯥꯏ ꯅꯨꯄꯥꯁꯤꯗꯅꯦ ꯑꯃꯨꯛꯅꯦ ꯃꯥꯅ ꯆꯩꯔꯛꯑꯦ ꯊꯤꯅ ꯅꯪ ꯅꯀꯣꯛꯇꯨꯗꯤ ꯐꯠꯇꯕ ꯉꯥꯛꯇ ꯊꯜꯂꯦ ꯅꯨꯡꯇꯤꯒꯤ ꯅꯪꯅ ꯅꯨꯄꯤ ꯑꯃꯒ ꯅꯪꯒꯤ ꯗꯦꯖꯥꯌꯔꯗꯨ ꯇꯧꯔꯒ ꯅꯪ ꯅꯨꯡꯉꯥꯏꯅ ꯂꯩꯔꯦ ꯑꯗꯨꯒ ꯑꯩꯅ ꯌꯥꯝꯅ ꯅꯧꯔꯤꯉꯩꯗ ꯊꯥꯗꯣꯛꯑꯦ ꯑꯩꯅ ꯃꯇꯝꯗꯨꯗꯗꯤ ꯑꯩꯒꯤ ꯅꯨꯄꯥ ꯁꯦꯕꯥ ꯇꯧꯗꯅ ꯑꯩꯅ ꯐꯖꯔꯤꯉꯩꯗ ꯑꯩꯅ ꯅꯧꯔꯤꯉꯩꯗ ꯑꯩꯒꯤ ꯀꯣꯛꯁꯤꯅ ꯗꯦꯖꯥꯌꯔ ꯂꯩꯔꯤꯉꯩꯗ ꯑꯗꯨꯗꯤ ꯍꯥꯏꯌꯨ ꯑꯩꯅ ꯃꯇꯝꯗꯨꯗꯗꯤ ꯑꯩꯒꯤ ꯅꯨꯄꯥ ꯑꯃ ꯂꯩꯕꯒꯤ ꯍꯛꯇꯨ ꯅꯪꯅ ꯂꯧꯈ꯭ꯔꯦ ꯅꯪꯅ ꯀꯩꯅꯣ ꯇꯧꯗꯅ ꯑꯩꯁꯦ ꯌꯥꯝꯅ ꯐꯖꯕꯤ ꯅꯨꯄꯤ ꯌꯥꯝꯅ ꯅꯧꯔꯤꯕ ꯑꯗꯨꯝꯅ ꯑꯣꯏꯕ ꯃꯇꯝꯗꯨꯗꯗꯤ ꯀꯔꯝꯃꯥꯏꯅ ꯑꯩ ꯈꯥꯡꯒꯅꯤ ꯑꯗꯣ ꯀꯝꯄꯦꯅꯤꯌꯟꯁꯤꯞ ꯂꯩꯇꯕꯅꯤꯅ ꯑꯩꯒꯤ ꯀꯣꯛꯁꯦ ꯋꯥꯔꯛꯑꯦ ꯑꯗꯨꯅ ꯑꯩ ꯑꯄꯪꯕꯤ ꯑꯃ ꯑꯣꯏꯕꯅꯤꯅ ꯑꯩꯒꯤ ꯀꯣꯛꯁꯤꯗ ꯐꯠꯇꯕ ꯂꯥꯛꯑꯀꯥꯟꯗꯨꯗ ꯈ꯭ꯋꯥꯏꯗꯒꯤ ꯐꯠꯇꯕ ꯕ꯭ꯔꯍꯃꯅꯥꯅ ꯇꯧꯒꯗꯕ ꯊꯕꯛꯇꯣ ꯑꯩ ꯇꯧꯔꯨꯔꯦ ꯑꯗꯨꯒ ꯉꯁꯥꯏꯒꯤ ꯕꯤꯟꯗꯨꯒꯥꯁꯤꯅ ꯃꯥꯒꯤ ꯙꯔꯃꯁꯤꯗꯒꯤ ꯃꯥꯅ ꯑꯣꯟꯊꯣꯛꯑꯒ ꯆꯠꯈꯤꯕ ꯕꯤꯟꯗꯨꯒꯥꯁꯦ ꯃꯥꯅ ꯍꯥꯏꯔꯛꯑꯦ ꯅꯪꯅ ꯍꯥꯏꯗꯨ ꯆꯨꯝꯃꯤ ꯅꯪꯒꯤ ꯀꯣꯛꯇꯨꯅ ꯗꯦꯖꯥꯌꯔꯅ ꯊꯜꯂꯀꯥꯟꯗꯨꯗ ꯇꯧꯈꯤꯕꯅꯤ ꯍꯥꯏꯕꯗꯨ ꯆꯨꯝꯃꯤ ꯑꯗꯨ ꯅꯪꯒꯤꯗꯃꯛꯇ ꯀꯔꯤ ꯐꯅꯤꯁꯦ ꯑꯩ ꯍꯥꯏꯔꯒꯦ ꯅꯪ ꯀꯩꯝꯇ ꯀꯤꯒꯅꯨ. 'Nang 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 'Nang
Paramount amagane nutigi layu mangonda nungaiba piyu mangondagi arang arak lauthou adugane aingonda dum piroin hairi aduga aina aigi courtesan duga dum leizage adu oiragadi masina ibani makta kanaba purakani nangondasu aingondasu aina manane mai nupi chanchula sida haire chanchula sina mai nupagi nupana smain harakpasida isa magi mai makoksisu hujikti fattabada changabanina masina mana mai nupasina haibasi laureba adugane ꯃꯕꯥꯅꯤꯃꯛꯀꯤ ꯐꯠꯇꯕ ꯃꯀꯣꯛꯁꯤꯅ ꯑꯦꯒ꯭ꯔꯤꯃꯦꯟꯁꯤ ꯌꯥꯅꯔꯦ ꯌꯥꯅꯔꯀꯥꯟꯗ ꯀꯩꯝꯇ ꯀꯤꯗꯅꯅꯦ ꯃꯀꯣꯛꯁꯤꯗ ꯐꯠꯇꯕ ꯋꯥꯈꯟꯗꯨꯅ ꯃꯣꯏꯁꯦ ꯑꯗꯨꯃꯥꯏꯅ ꯂꯩꯔꯀꯥꯟꯁꯤꯗ ꯃꯇꯝ ꯀꯨꯏꯔꯕ ꯃꯇꯨꯡꯗ ꯑꯄꯪꯕ ꯋꯥꯈꯟ ꯊꯦꯟꯕ ꯁꯤꯒꯨꯝꯕ ꯂꯝꯕꯤꯁꯤꯗ ꯃꯣꯏꯁꯦ ꯆꯠꯂꯦ ꯑꯗꯒꯤꯗꯤ ꯕꯤꯟꯗꯨꯒꯥꯁꯦ ꯕ꯭ꯔꯍꯃꯅ ꯉꯁꯥꯏꯒꯤ ꯕꯤꯟꯗꯨꯒꯥꯁꯦ ꯃꯥꯁꯦ ꯂꯩꯇ꯭ꯔꯦꯕꯀꯣ ꯑꯗꯒꯤ ꯃꯥꯁꯦ ꯍꯦꯜꯗ ꯆꯠꯂꯦ ꯑꯗꯨꯒ ꯃꯥꯁꯦ ꯌꯥꯝꯅ ꯄꯪꯕ ꯌꯥꯝ ꯄꯪꯕ ꯃꯥꯒꯤ ꯕꯨද්ධꯤꯗꯣ ꯌꯥꯝ ꯄꯪꯅ ꯂꯩꯕꯅꯤꯅ ꯃꯥꯁꯦ ꯅꯔꯛꯇ ꯆꯠꯂꯦ ꯑꯗꯨꯒ ꯌꯥꯝꯅ ꯑꯀꯤꯕ ꯄꯤꯁꯥꯆ ꯍꯥꯏꯁꯦ ꯑꯣꯏꯔꯦ ꯄꯤꯁꯥꯆ ꯍꯥꯏꯕꯗꯤ ꯍꯤꯡꯆꯥꯕ ꯍꯤꯡꯅ ꯆꯥꯕ ꯀꯣ ꯕꯤꯟꯗꯤꯌꯥ ꯃꯥꯎꯟꯇꯦꯟꯁ ꯍꯥꯏꯗꯨꯗ ꯑꯗꯨꯒ ꯃꯥꯒꯤ ꯅꯨꯄꯥ ꯕꯤꯟꯗꯨꯒꯥꯁꯦ ꯂꯩꯇ꯭ꯔꯕ ꯀꯥꯟꯗꯗꯤ ꯃꯥꯁꯤ ꯃꯥꯒꯤ ꯃꯌꯨꯝꯗꯨꯗ ꯂꯩꯔꯀꯥꯟꯗ ꯃꯥꯅ ꯍꯥꯟꯅꯒꯤ ꯑꯗꯨꯃꯥꯏꯅ ꯐꯠꯇꯕꯁꯦ ꯇꯧꯕ ꯑꯗꯣ ꯃꯥꯁꯦ ꯕꯨද්ධꯤ ꯂꯩꯇꯕ ꯑꯄꯪꯕ ꯑꯣꯏꯕꯅꯤꯅ ꯃꯥꯒꯤ ꯃꯆꯥꯅꯨꯄꯥꯁꯤꯡꯒ ꯂꯩꯃꯤꯟꯅꯔꯦ ꯑꯗꯨꯒ ꯆꯟꯆꯨꯂꯥꯁꯦ ꯃꯥꯅ ꯉꯁꯥꯏꯒꯤ ꯄꯔꯥꯃꯣꯁ ꯍꯥꯏꯔꯤꯕꯁꯤꯡꯁꯤꯒ ꯃꯥꯅ ꯂꯩꯔꯒ ꯑꯗꯨꯝ ꯃꯥꯅ ꯇꯧꯅꯤꯡꯕ ꯑꯗꯨꯃꯥꯏꯅ ꯇꯧꯔꯒ ꯂꯩꯔꯀꯥꯟꯗ ꯃꯥꯁꯦ ꯃꯥꯒꯤ ꯆꯍꯤꯗꯨꯁꯨ ꯑꯍꯟ ꯑꯣꯏꯁꯜꯂꯛꯑꯦ ꯑꯗꯒꯤ ꯅꯨꯃꯤꯠ ꯑꯐꯕ ꯃꯇꯝ ꯑꯃꯗ ꯃꯥꯒꯤ ꯃꯔꯤ ꯃꯇꯥꯁꯤꯅ ꯁꯦꯇ꯭ꯔ ꯒꯣꯀꯔꯅ ꯍꯥꯏꯕ ꯃꯐꯝꯁꯤꯗ ꯆꯠꯂꯦ ꯑꯗꯨꯒ ꯃꯥꯏ ꯃꯔꯤ ꯃꯇꯥꯁꯤꯒ ꯆꯠꯄꯁꯤꯗꯅꯦ ꯃꯥꯁꯤꯅ ꯇꯤꯔꯊ ꯆꯠꯂꯒ ꯃꯗꯨꯗ ꯏꯔꯨꯖꯕ ꯑꯗꯨꯗꯩꯗꯨꯗꯅꯦ ꯗꯥꯏꯕꯥꯖꯅ ꯍꯥꯏꯔꯤꯁꯤ ꯑꯦꯁꯇ꯭ꯔꯣꯂꯣꯖꯔ ꯀꯣ ꯑꯃ ꯂꯩꯔꯝꯃꯦ ꯃꯥꯁꯤꯅ ꯃꯥꯒꯤ ꯇꯨꯡꯒꯤ ꯋꯥ ꯈꯪꯕ ꯑꯗꯨꯗꯨꯅ ꯃꯥꯁꯤꯅ ꯁꯝꯚꯨ ꯁꯤꯕꯒꯤꯅꯦ ꯃꯔꯝꯗ ꯄꯨꯔꯥꯅꯥꯗꯒꯤ ꯃꯉꯣꯟꯗ ꯈꯔ ꯇꯥꯛꯄꯤꯔꯛꯑꯦ ꯑꯗꯨꯒ ꯃꯥꯅ ꯑꯗꯨ ꯇꯥꯕꯗꯒꯤꯗꯤ ꯄꯦꯔꯥꯃꯥꯎꯔ ꯅꯨꯄꯤꯁꯤꯅ ꯄꯦꯔꯥꯃꯣꯔꯁꯀ ꯁꯝꯅꯕꯁꯦ ꯃꯥꯁꯦ ꯅꯣꯔꯣꯛ ꯇꯥꯏ ꯑꯗꯨꯒ ꯌꯃꯥꯒꯤ ꯃꯅꯥꯏꯁꯤꯡꯁꯤꯅꯅꯦ ꯑꯁꯥꯕ ꯑꯥꯌꯟꯁꯤ ꯃꯣꯏꯒꯤ ꯄ꯭ꯔꯥꯏꯚꯦꯠ ꯄꯥꯔꯠꯇꯨꯗ ꯊꯤꯟꯖꯜꯂꯦ ꯍꯥꯏ ꯑꯗꯒꯤꯗꯤ ꯄꯨꯔꯥꯅ ꯌꯥꯝꯅ ꯈꯪꯕ ꯃꯥꯅ ꯑꯗꯨꯃꯥꯏꯅ ꯍꯥꯏꯔꯛꯑꯒ ꯃꯁꯤ ꯅꯣꯟ ꯑꯦꯇꯦꯆꯃꯦꯟꯁꯤ ꯗꯦꯚꯂꯞ ꯇꯧ ꯍꯥꯏꯅ ꯇꯥꯛꯄꯤꯔꯛꯄ ꯑꯗꯩꯗꯤ ꯃꯥꯁꯦ ꯀꯤꯔꯒ ꯃꯥꯁꯦ ꯈꯔ ꯊꯀꯠꯈ꯭ꯔꯦ ꯑꯗꯒꯤꯗꯤ ꯃꯥꯅ ꯃꯌꯥꯝꯁꯦ ꯆꯠꯅꯈ꯭ꯔꯀꯥꯟꯗꯅꯦ ꯃꯥꯅ ꯕ꯭ꯔꯍꯃꯅꯁꯤꯗ ꯑꯃꯨꯛ ꯍꯪꯉꯦ ꯃꯥꯅ ꯍꯥꯏꯔꯦ ꯁꯤꯕꯒꯤ ꯃꯔꯝꯗ ꯉꯥꯡꯈꯤꯕꯗꯣ ꯆꯟꯆꯨꯂꯥꯁꯤꯅ ꯍꯪꯉꯦ ꯕ꯭ꯔꯍꯃꯅ ꯑꯩꯗꯤ ꯑꯩꯒꯤ ꯙꯔꯃ ꯈꯪꯗꯅ ꯐꯠꯇꯕ ꯊꯕꯛ ꯇꯧꯔꯨꯔꯦ ꯑꯗꯣ ꯍꯧꯖꯤꯛꯇꯤ ꯃꯁꯤ ꯇꯥꯔꯕꯅꯤꯅ ꯑꯩ
बु थौजानबीदुना अमता कनबियु ꯑꯩꯗꯤ ꯌꯥꯝꯅ ꯄꯪꯉꯨꯔꯦ ꯁꯤꯒꯨꯝꯕ ꯊꯕꯛꯁꯤ ꯇꯧꯔꯨꯔꯦ ꯑꯩꯒꯤ ꯗꯦꯖꯥꯏꯔꯗꯨꯅ ꯍꯦꯟꯃꯟꯈꯤꯗꯅ ꯑꯩꯒꯤ ꯅꯧꯔꯤꯉꯩꯒꯤ ꯄꯨꯟꯁꯤꯗꯤ ꯁꯤꯒꯨꯝꯕ ꯒ꯭ꯌꯥꯟ ꯃꯦꯟ ꯇꯥꯗꯕ ꯊꯕꯛꯁꯤ ꯇꯧꯔꯦ ꯑꯗꯨꯅ ꯅꯪꯒꯤ ꯋꯥ ꯇꯥꯕꯗꯒꯤꯗꯤ ꯅꯣꯟ ꯑꯦꯇꯦꯆꯃꯦꯟꯠꯁꯤ ꯗꯦꯚꯂꯞ ꯇꯧ ꯍꯥꯏꯕꯁꯤ ꯇꯥꯕꯗꯒꯤꯗꯤ ꯑꯩꯉꯣꯟꯗ ꯑꯀꯤꯕ ꯑꯃ ꯐꯥꯎꯍꯜꯂꯦ ꯀꯤꯃꯟꯈꯤꯗꯅ ꯅꯤꯛꯑꯦ ꯏꯀꯥꯏꯕ ꯑꯃꯁꯨ ꯌꯥꯎꯋꯦ ꯑꯩꯒꯤ ꯑꯄꯪꯕ ꯕꯨꯙꯤꯗꯨꯅ ꯑꯩꯅ ꯇꯧꯔꯤꯕ ꯃꯌꯥꯝꯗꯨ ꯌꯥꯝꯅ ꯏꯀꯥꯏꯅꯤꯡꯉꯥꯏꯅꯤ ꯑꯩꯅ ꯗꯦꯖꯥꯏꯔ ꯂꯩꯕꯗꯒꯤ ꯇꯧꯈꯤꯕꯅꯤ ꯑꯩ ꯙꯔꯃꯗꯒꯤ ꯍꯦꯛ ꯆꯠꯊꯣꯛꯈꯤꯕꯅꯤ ꯑꯗꯨꯅ ꯈꯤꯇꯪ ꯅꯨꯡꯉꯥꯏꯅꯕ ꯇꯧꯔꯨꯕꯗꯒꯤꯗꯤ ꯑꯩꯒꯤ ꯑꯣꯟ ꯀꯩꯅꯣ ꯁꯤ ꯑꯩꯅ ꯗꯦꯁꯇ꯭ꯔꯣꯏ ꯇꯧꯖꯔꯦ ꯑꯩꯅ ꯌꯥꯝ ꯐꯠꯇꯕ ꯄꯥꯞ ꯇꯧꯔꯨꯔꯦ ꯑꯗꯨꯗꯤ ꯑꯩ ꯀꯃꯥꯏꯅ ꯇꯧꯒꯅꯤ ꯁꯤꯒꯤ ꯐꯠꯇꯕ ꯃꯌꯥꯝꯁꯤꯅ ꯀꯔꯤ ꯑꯃꯨꯛ ꯑꯩꯉꯣꯟꯗ ꯇꯧꯔꯛꯀꯅꯤ ꯑꯩꯒꯤ ꯀꯣꯛꯁꯤ ꯌꯥꯝꯅ ꯐꯠꯇꯕ ꯄꯥꯠꯇ ꯆꯠꯂꯨꯔꯦ ꯑꯗꯨꯗꯤ ꯑꯩꯅ ꯁꯤꯔꯕ ꯃꯇꯝꯗꯗꯤ ꯌꯥꯃꯥꯒꯤ ꯃꯥꯏ ꯃꯦꯁꯦꯟꯖꯔ ꯃꯌꯥꯝꯗꯣ ꯎꯔꯒ ꯃꯣꯏꯅ ꯑꯃꯨꯛ ꯑꯩꯁꯦ ꯊꯧꯔꯤ ꯄꯨꯟꯕꯤꯔꯅꯤ ꯑꯗꯨꯒ ꯅꯣꯔꯣꯛꯇ ꯑꯩꯒꯤ ꯏꯁꯥꯁꯤ ꯃꯀꯛ ꯃꯀꯛ ꯀꯛꯑꯀꯥꯟꯗꯗꯤ ꯑꯩꯗꯤ ꯀꯃꯥꯏꯅ ꯇꯧꯅꯤ ꯑꯗꯨꯗꯤ ꯌꯥꯝꯅ ꯅꯥꯔꯒ ꯑꯩꯉꯣꯟꯗ ꯌꯥꯝꯅ ꯋꯥꯔꯅꯤ ꯅꯨꯃꯤꯠꯀꯤ ꯃꯇꯝꯗ ꯑꯩꯒꯤ ꯑꯣꯔꯒꯥꯟꯁꯤꯡꯁꯦ ꯃꯨꯚ ꯇꯧꯕ ꯉꯝꯃꯔꯣꯏ ꯑꯗꯨꯗꯤ ꯀꯃꯥꯏꯅ ꯑꯩ ꯈꯥꯡꯒꯅꯤ ꯅꯨꯡꯗꯥꯡꯗꯅ ꯑꯩ ꯀꯃꯥꯏꯅ ꯇꯨꯝꯕ ꯉꯝꯒꯅꯤ ꯑꯩꯁꯦ ꯌꯥꯝ ꯋꯥꯔꯅꯤ ꯑꯩꯁꯦ ꯃꯩ ꯊꯥꯗꯣꯛꯄꯤꯔꯅꯤ ꯑꯩꯒꯤ ꯊꯋꯥꯏꯁꯤ ꯃꯀꯨꯞ ꯃꯀꯨꯞ ꯇꯥꯔꯅꯤ ꯑꯩ ꯏꯇꯣꯝꯇꯅ ꯑꯩꯁꯦ ꯃꯥꯡꯍꯟꯕꯅꯤ ꯑꯩꯁꯦ ꯄꯥꯄꯤꯅꯤ ꯑꯁ ꯑꯩ ꯂꯥꯏꯕꯛꯁꯦ ꯊꯤꯈ꯭ꯔꯦꯗꯀꯣ ꯅꯪꯅ ꯅꯪꯅ ꯁꯤꯒꯨꯝꯕ ꯄꯥꯞ ꯑꯗꯨꯒ ꯑꯋꯥꯕꯁꯤ ꯑꯩꯉꯣꯟꯗ ꯄꯤꯔꯦ ꯑꯩꯕꯨ ꯗꯤꯁꯤꯞ ꯇꯧꯕꯤꯔꯦ ꯑꯩꯒꯤ ꯙꯔꯃꯁꯦ ꯁꯤꯁꯤꯅ ꯑꯩꯉꯣꯟꯗ ꯍꯔꯥꯎꯕ ꯄꯤꯔꯝꯒꯗꯕꯅꯤ ꯑꯗꯨꯕꯨ ꯑꯩꯅ ꯙꯔꯃꯗꯨ ꯉꯥꯛꯇꯕꯅ ꯕ꯭ꯔꯍꯃꯅ ꯌꯥꯝꯅ ꯑꯋꯥꯕ ꯀꯩꯅꯣ ꯆꯤꯡ ꯃꯊꯛꯇꯒꯤꯒ ꯑꯩꯁꯦ ꯑꯣꯟꯊꯔꯛꯑꯅꯤ ꯑꯗꯨꯗꯤ ꯁꯤꯒꯨꯝꯕ ꯄꯥꯞꯁꯦ ꯇꯧꯔꯨꯔꯕꯅꯤꯅ ꯀꯃꯥꯏꯅ ꯑꯩꯁꯦ ꯍꯣꯔꯁ ꯁꯦꯀ꯭ꯔꯤꯐꯥꯏꯁ ꯇꯧꯒꯗ꯭ꯔꯥ ꯒꯪꯒꯥꯗ ꯆꯍꯤ 100ꯃꯨꯛ ꯏꯔꯨꯖꯒꯗ꯭ꯔꯥ ꯀꯔꯤ ꯇꯧꯅꯤ ꯑꯩ ꯀꯃꯥꯏꯅ ꯇꯧꯒꯦ ꯑꯩ ꯀꯔꯤ ꯇꯧꯔꯀꯥꯟꯗ ꯑꯩ ꯁꯤꯕꯨ ꯁꯦꯚ ꯇꯧꯕ ꯉꯝꯒꯅꯤ ꯑꯩꯁꯦ ꯅꯔꯛꯇ ꯁꯣꯏꯗꯅ ꯆꯠꯂꯅꯤ ꯕ꯭ꯔꯍꯃꯅ ꯅꯪꯅ ꯒꯨꯔꯨꯅꯤ ꯅꯪꯅ ꯑꯩꯒꯤ ꯏꯃꯥꯅꯤ ꯅꯪꯅ ꯑꯩꯒꯤ ꯏꯄꯥꯅꯤ ꯑꯃꯨꯛꯇ ꯀꯟꯕꯤꯌꯨ ꯑꯃꯨꯛꯇ ꯀꯟꯕꯤꯌꯨ ꯍꯥꯏꯅ ꯃꯥꯁꯤꯅ ꯈꯣꯏꯔꯝꯃꯦ ꯈꯣꯏꯔꯝꯃꯀꯥꯟꯁꯤꯗ ꯕ꯭ꯔꯍꯃꯅꯁꯤꯅ ꯃꯥꯁꯦ ꯍꯧꯒꯠꯍꯜꯂꯀꯥꯟꯗ ꯃꯉꯣꯟꯗ ꯋꯥꯁꯦ ꯉꯥꯡꯉꯛꯑꯦ ꯀꯣ ꯃꯁꯤꯗ ꯆꯦꯞꯇꯔ 4ꯁꯦ ꯆꯟꯆꯨꯂꯥꯁ ꯏꯃꯥꯟꯁꯤꯄꯦꯁꯟ ꯃꯥꯒꯤ ꯐ꯭रीडम ꯕ꯭ꯔꯍꯃꯅ ꯍꯥꯏꯔꯦ ꯁꯤꯕ ꯄꯨꯔꯥꯅꯥꯁꯤꯅ ꯍꯥꯏꯔꯤꯁꯤ ꯅꯣꯟ ꯑꯦꯇꯦꯆꯃꯦꯟꯇ ꯆꯠꯂꯨ ꯑꯗꯨꯅ ꯑꯗꯨ ꯆꯠꯄꯗꯨꯅ ꯁꯤꯕꯕꯨ ꯄꯦꯜꯍꯟꯕ ꯉꯝꯒꯅꯤ ꯅꯪ ꯃꯇꯝ ꯆꯥꯅ ꯍꯧꯒꯠꯂꯦ ꯃꯇꯝ ꯆꯥꯅ ꯃꯁꯤꯒꯤ ꯅꯣꯂꯦꯖꯁꯤ ꯈꯪꯉꯕꯅꯤ ꯕ꯭ꯔꯍꯃꯅꯒꯤ ꯅꯨꯄꯤ ꯑꯗꯨꯅ ꯅꯪ ꯍꯧꯖꯤꯛ ꯀꯤꯔꯅꯨ ꯁꯤꯕꯗ ꯅꯤꯌꯨ ꯁꯤꯕꯗ ꯆꯪꯖꯧ ꯑꯗꯨꯒ ꯁꯤꯕꯅ ꯆꯥꯟꯕꯤꯔꯀꯥꯟꯗ ꯅꯪꯒꯤ ꯄꯥꯞꯁꯤꯡꯁꯦ ꯂꯣꯏꯅꯃꯛ ꯀꯣꯛꯑꯅꯤ ꯑꯗꯨꯒ ꯁꯤꯕꯒꯤ ꯇꯧꯒꯗꯕ ꯁꯤꯡꯁꯨ ꯑꯩ ꯇꯥꯛꯂꯛꯀꯦ
ꯃꯁꯤꯁꯤꯅ ꯅꯪꯅ ꯆꯠꯄ ꯂꯝꯕꯤꯗꯨꯗ ꯅꯨꯡꯉꯥꯏꯕ ꯄꯨꯔꯛꯀꯅꯤ ꯑꯗꯨꯒꯨꯝꯕ ꯕꯨද්ධꯤꯗꯨꯅ ꯑꯐꯕ ꯂꯝꯕꯤꯗ ꯂꯥꯛꯑꯒ ꯅꯪꯅ ꯇꯧꯔꯨꯔꯤꯕꯗꯣ ꯑꯗꯨꯗꯨꯒꯤ ꯔꯤꯄꯦꯟꯇꯦꯟꯁ ꯂꯥꯛꯀꯅꯤ ꯑꯗꯨꯒ ꯁꯦꯡꯇꯣꯔꯛꯀꯅꯤ ꯃꯦꯇꯤꯔꯤꯌꯦꯜ ꯑꯣꯕꯖꯦꯛꯇ ꯑꯦꯇꯦꯆꯃꯦꯟ ꯂꯩꯔꯤꯗꯣ ꯑꯗꯨ ꯍꯟꯊꯔꯛꯀꯅꯤ ꯑꯗꯨꯅ ꯄꯥꯞ ꯇꯧꯔꯨꯔꯤꯕꯁꯤꯡꯁꯦ ꯁꯤꯁꯦ ꯃꯣꯏꯅ ꯄꯥꯞ ꯇꯧꯔꯨꯔꯤꯗꯨꯒꯤ ꯔꯤꯄꯦꯟꯇꯦꯟꯁ ꯇꯧꯕꯁꯦ ꯁꯤꯁꯤꯅ ꯑꯐꯕꯅꯤ ꯑꯗꯨꯒ ꯃꯁꯤꯁꯤꯅ ꯃꯣꯏꯒꯤ ꯄꯥꯞꯇꯨꯒꯤ ꯁꯦꯡꯗꯣꯛꯄ ꯑꯣꯏꯒꯅꯤ ꯄ꯭ꯔꯥꯌश्ꯆꯤꯠꯇ ꯁꯤ ꯃꯥꯅ ꯔꯤꯄꯦꯟ ꯇꯧꯕꯗꯣ ꯃꯥꯅ ꯇꯧꯔꯨꯔꯤꯕꯗꯣ ꯂꯥꯟꯖꯔꯦꯅ ꯃꯥꯅ ꯔꯤꯄꯦꯟ ꯇꯧꯕꯗꯣ ꯑꯗꯨꯗꯨꯅ ꯃꯥ ꯀꯣꯛꯀꯅꯤ ꯑꯗꯨꯅ ꯄ꯭ꯔꯥꯌಶ್ꯆꯤꯠꯇ ꯇꯧꯔꯒꯦꯅ ꯑꯗꯨꯒꯤ ꯋꯥꯈꯜꯂꯣꯟꯗꯣ ꯑꯗꯨ ꯂꯥꯛꯑꯀꯥꯟꯗ ꯑꯀꯤꯕ ꯂꯩꯇꯅ ꯑꯗꯨꯒꯤ ꯂꯝꯕꯤꯗꯨꯗ ꯂꯥꯛꯑꯣ ꯑꯗꯨꯃꯥꯏꯅ ꯇꯧꯔꯒ ꯁꯤꯕ ꯄꯨꯔꯥꯅ ꯑꯁꯤꯒꯤ ꯃꯥꯒꯤ ꯃꯥꯏꯟꯗꯨ ꯁꯦꯡꯇꯣꯛꯄ ꯑꯁꯤ ꯅꯨꯡꯖꯦꯟ ꯁꯦꯡꯇꯣꯛꯄꯒ ꯆꯞ ꯃꯥꯟꯅꯩ ꯅꯨꯡꯖꯦꯟ ꯁꯦꯡꯇꯣꯛꯑꯀꯥꯟꯗ ꯂꯪꯅ ꯂꯩꯕꯗꯣ ꯑꯗꯨꯃꯥꯏꯅ ꯂꯩꯔꯛꯀꯅꯤ ꯃꯁꯤꯁꯤꯅ ꯅꯪꯒꯤ ꯋꯥꯈꯜꯁꯨ ꯁꯦꯡꯇꯣꯔꯛꯀꯅꯤ ꯍꯥꯏꯅ ꯁꯤꯕꯒ ꯑꯝꯕꯒꯁꯤꯅ ꯃꯤꯑꯣꯏꯕꯒꯤ ꯀꯣꯛꯁꯤꯗ ꯑꯗꯨꯃꯥꯏꯅ ꯁꯦꯡꯇꯣꯛꯍꯜꯂꯤ ꯑꯗꯒꯤ ꯑꯥꯠꯃꯥꯁꯤ ꯄ꯭ꯌꯨꯔꯤꯐꯥꯏ ꯇꯧꯔꯕ ꯃꯇꯨꯡꯗ ꯁꯤꯕꯒ ꯑꯥꯠꯃꯥꯅ ꯂꯩꯕ ꯃꯐꯝꯒꯤ ꯂꯝꯕꯤꯗꯨꯗ ꯆꯠꯄ ꯐꯪꯒꯅꯤ ꯑꯗꯨꯅ ꯃꯤꯑꯣꯏꯕ ꯈꯨꯗꯤꯡꯃꯛ ꯃꯥꯅ ꯈ꯭ꯋꯥꯏꯒꯤ ꯕꯦꯁ ꯉꯝꯕ ꯃꯣꯠꯇꯨꯗ ꯂꯩꯒꯗꯕ ꯑꯗꯨꯅ ꯃꯥꯒꯤ ꯙ꯭ꯌꯥꯟꯁꯦ ꯒꯤꯔꯤꯖꯥꯒꯤ ꯍꯁꯕꯦꯟꯗ ꯒꯤꯔꯤꯖꯥ ꯍꯥꯏꯕꯗꯤ ꯒꯤꯔꯤꯖꯥ ꯍꯥꯏꯁꯦ ꯗꯣꯇꯔ ꯑꯣꯐ ꯗ ꯃꯥꯎꯟꯇꯦꯟ ꯃꯥꯗꯤ ꯄꯥꯔꯕꯇꯤꯒꯤ ꯃꯃꯤꯡꯅꯦꯕ ꯑꯗꯨꯅ ꯒꯤꯔꯤꯖꯥꯒꯤ ꯃꯃꯤꯡꯁꯦ ꯁꯤꯕ ꯀꯣ ꯑꯗꯨꯅ ꯁꯤꯕꯗ ꯙ꯭ꯌꯥꯟ ꯇꯧ ꯍꯥꯏꯕ ಜ್ಞಾನ ಸಿಗ ಧ್ಯಾನ್ ಸಿಗ ಅನೀಸೆ ಖꯦꯠꯅꯩ ꯑꯗꯒꯤ ꯃꯥꯒꯤ ꯃꯦꯇꯤꯔꯤꯌꯦꯜ ꯕꯣꯟꯗꯤꯡꯁꯦ ꯇꯞꯅ ꯇꯞꯅ ꯊꯨꯒꯥꯏꯔꯛꯄ ꯑꯗꯨꯒ ꯁꯤꯕꯁꯤꯅ ꯅꯪꯒꯤ ꯃꯥꯏꯟꯗ ꯑꯗꯨꯒ ꯅꯪꯒꯤ ꯍꯥꯔꯠꯇ ꯐꯝꯃꯒ ꯂꯩꯕ ꯃꯁꯤꯁꯤꯅ ꯁꯦꯡꯗꯣꯛꯄ ꯍꯦꯜꯂꯛꯀꯅꯤ ꯃꯍꯦꯁꯁꯤꯅ ꯃꯥꯏ ꯃꯆꯥ ꯅꯨꯄꯥ ꯑꯅꯤ ꯄꯣꯛꯑꯦ ꯑꯗꯨꯒ ꯃꯤꯑꯣꯏꯕꯒꯤ ꯕꯨද්ධꯤꯁꯦ ꯃꯥꯌꯥꯒ ꯕꯥꯎꯟ ꯇꯧꯕ ꯑꯗꯨꯀꯥꯟꯗꯨꯗꯗꯤ ꯃꯥꯁꯦ ꯁꯥꯗꯧꯅ ꯑꯣꯏꯕ ꯑꯗꯨꯅ ꯃꯤꯑꯣꯏꯕꯁꯦ ꯃꯥꯒꯤ ꯁꯝꯁꯥꯔꯥꯁꯤꯒꯤ ꯕꯣꯟꯗꯦꯖꯁꯦ ꯁꯤꯗꯒꯤꯗꯤ ꯃꯥꯁꯦ ꯐ꯭ꯔꯤ ꯑꯣꯏꯕ ꯉꯝꯗꯕ ꯑꯗꯨꯅ ꯑꯩꯈꯣꯏꯒꯤ ꯋꯥꯈꯜꯁꯦ ꯃꯦꯇꯤꯔꯤꯌꯦꯜ ꯑꯣꯕꯖꯦꯛꯁꯤꯗꯒꯤ ꯊꯥꯗꯣꯛꯎ ꯑꯗꯣ ꯋꯥꯈꯜꯁꯤ ꯃꯦꯇꯤꯔꯤꯌꯦꯜ ꯑꯣꯕꯖꯦꯛꯁꯦ ꯊꯥꯗꯣꯛꯑꯀꯥꯟꯗꯅꯦ ꯁꯤꯕꯁꯦ ꯅꯤꯡꯕ ꯑꯗꯨ ꯑꯣꯏꯔꯒꯗꯤ ꯄ꯭ꯌꯨꯔꯤꯐꯥꯏꯌꯤꯡ ꯑꯣꯏꯒꯅꯤ ꯑꯗꯨꯒ ꯁꯪꯀꯔꯒꯤ ꯃꯥꯒꯤ ꯋꯥꯔꯤ ꯇꯥꯎ ꯄꯔ ꯑꯥꯠꯃꯟ ꯃꯥꯒꯤ ꯃꯔꯝꯗ ꯈꯪꯕ ꯍꯦꯜꯂꯨ ꯑꯗꯨ ꯑꯣꯏꯔꯒꯗꯤ ꯀꯣꯟꯁꯤꯌꯁꯅꯦꯁꯁꯤ ꯄ꯭ꯌꯨꯔꯤꯐꯥꯏ ꯑꯣꯏꯔꯛꯑꯕ ꯀꯥꯟꯗ ꯐ꯭रीडम ꯏꯃꯥꯟꯁꯤꯄꯦꯁꯟ ꯁꯤ ꯐꯪꯉꯛꯀꯅꯤ ꯁꯤꯕꯒꯤ ꯈꯣꯡꯗꯣ ꯑꯗꯨ ꯁꯣꯛꯑꯒ
meditation taubiyu adoidi wakhandu langkhalakani aina hairibase achumbani emancipation se mapuk amada suphangba ngamgani masi achumbani sutana hai masumaina hairaba kandane brahmana amana shibagi ningzara kanda mase tuminna leiraga magi atmansi sengtoaba matamda shibada dhyan tauba ko aduna biduga gi nupi chanchula se mase adu tabada mase wakhal nungaire aduga mase mamitagi mapi tare aduga indragi makhongdane khoiramma brahmana atai mayamde aduga mase na khoiramma kansida ai hujik ai na tawgadaba thabak masak khange haraga mana khoiramma kansidane ma non attachment si tawrage aina mase lepa kanda shibagi mana haire ai brahmana shibagi devotee nangdi laibak yamna farabani nangsina awangba lamthungphamni panthungphamni nangna mayamgi phananaba hotnabibasida mayamdagi khwaidagi afaba chatpa oiba aibu kanbiyu afaba chatpa aina norokki ocean sida aise tauraga lupaga irupnaraga leire aduna shiva purana gi maramda khangninge non attachment haise karino material object tagi aduga ningba aigi wakhansida ningaga purana si paragadi paraga lejarage aina mase maina khoiramaga masaigi masisina magi freedom phangakadoineba ana sida taba adugi lamduna adagi mase guru amagi nungsiba phangbadagidi mase thuna yangna magi consciousness se sengtokpa ngame aduga shibagi chanbibadagi mana shambhugi form sida shibagi form se sidaita mase dhyan taurabakanda ma guru amagi makhada changjarakanda magi kok se magi mind si shiva romda lae aduga mase meditation taure satchitananda shambhugi form sida aduga mase irujare tritha mafamda leiba isingna irujare dei masammana hatre adagi ugi bark namase mafi maron setkale adagi magi makhong sida ut teire adagi rudraksha sire adagi ma shibagi maming si solakanda ma japa tauba hore